ꯀꯔꯤꯅꯣꯕ ꯅꯪꯅ ꯍꯥꯏꯔꯒ ꯁꯣꯏꯔꯤꯗꯣ ꯍꯥꯏꯌꯣ ꯍꯥꯏꯕ ꯅꯣꯏ ꯍꯤꯗꯥꯛ ꯊꯛꯄ꯭ꯔꯥ ꯂꯣꯏꯅ ꯍꯣꯏ ꯑꯃꯁꯤꯅꯦ ꯈꯣ ꯍꯤꯗꯥꯛ ꯊꯛꯄ꯭ꯔꯥ ꯃꯃꯤꯡ ꯀꯩ ꯀꯧꯏ ꯅꯪ ꯊꯛꯄ꯭ꯔꯥ ꯅꯣꯏ ꯍꯤꯗꯥꯛ ꯊꯛꯆꯟꯕꯗꯨꯅꯅꯦꯕ ꯑꯐ ꯐꯠꯇ ꯈꯪꯗꯕꯈꯣꯏ ꯄꯪꯂꯥꯎ ꯂꯥꯎꯔꯒꯁꯦ ꯌꯨꯝ ꯀꯩ ꯂꯩ ꯅꯨꯄꯤ ꯑꯉꯥꯡ ꯃꯌꯥꯝ ꯑꯃ ꯆꯠꯇꯨꯝ ꯍꯤꯞꯄꯤ ꯍꯥꯏꯕꯁꯤ ꯈꯪꯗꯕꯈꯣꯏ ꯂꯥꯎꯔꯤꯁꯤ ꯅꯣꯏ ꯅꯃꯤꯡ ꯍꯥꯏꯌꯣ ꯅꯃꯤꯡ ꯀꯩ ꯀꯧꯕꯅꯣ ꯔꯣꯖꯤꯠ ꯀꯩ ꯃꯤꯡ ꯀꯧꯕꯅꯣ ꯀꯩ ꯁꯥꯒꯩꯅꯣ ꯑꯁꯣꯝꯒꯤ ꯀꯩ ꯃꯤꯡ ꯀꯧꯏ ꯔꯣꯖꯦꯁ ꯕꯕꯥ ꯃꯤꯡꯗꯤ ꯁꯥꯒꯩꯗꯤ ꯃꯊꯪ ꯍꯥꯏꯌꯣ ꯑꯩꯒꯤꯅ ꯔꯣꯁꯟ ꯃꯌꯥꯝꯅꯁꯨ ꯀꯨꯇꯨ ꯀꯧꯋꯦ ꯑꯗꯣ ꯑꯩꯅ ꯑꯩꯈꯣꯏ ꯕꯥꯒꯤ ꯃꯤꯡꯅ ꯅꯟꯗꯣ ꯂꯤꯟꯖꯥꯕ ꯍꯥꯏꯔꯁꯨ ꯈꯪꯅꯕꯅꯤ ꯑꯩꯈꯣꯏ ꯏꯟꯗꯤꯌꯟꯗꯩ ꯑꯗꯣ ꯅꯣꯏ ꯍꯧꯖꯤꯛ ꯅꯣꯏ ꯑꯍꯨꯝ ꯂꯥꯛꯃꯤꯟꯅꯕꯗ ꯂꯥꯎꯔꯤꯕ ꯃꯤꯗꯣ ꯅꯪꯅ ꯂꯥꯎꯈꯤꯕꯗꯣ ꯑꯗꯨꯒꯤꯗꯣ ꯅꯁꯥꯅ ꯐꯖꯅ ꯑꯩ ꯁꯤꯒꯤ ꯇꯧꯈꯤꯕꯒꯤ ꯑꯩ ꯁꯨꯃꯥꯏꯅ ꯃꯌꯥꯝꯅ ꯐꯥꯕꯤꯕꯁꯦ ꯁꯤꯒꯤ ꯋꯥꯍꯩꯁꯤ ꯑꯩꯅ ꯂꯥꯎꯔꯒ ꯆꯠꯂꯨꯕꯒꯤ ꯑꯩ ꯃꯌꯥꯝꯅ ꯁꯨꯃꯥꯏꯅ ꯐꯥꯕꯅꯤ ꯍꯥꯏꯕꯗꯣ ꯅꯪ ꯅꯁꯥꯅ ꯂꯥꯜꯂꯤ ꯅꯠꯇ꯭ꯔ ꯆꯨꯝꯃꯦ ꯍꯥꯏꯕꯗꯣ ꯅꯁꯥꯅ ꯊꯝꯃꯣ ꯀꯃꯦꯟ ꯑꯩꯅ ꯂꯥꯎꯔꯨꯕꯒꯤ ꯀꯀꯥ ꯍꯣꯏ ꯃꯌꯥꯝ ꯑꯩ ꯏꯅꯥꯎꯄꯥ ꯏꯌꯥꯝꯕ ꯏꯊꯛꯊꯣꯡꯕ ꯐꯦꯔꯥꯝ ꯃꯔꯛꯁꯤꯗ ꯑꯩ ꯂꯥꯜꯂꯦ ꯏꯁꯥꯅ ꯁꯤꯃꯗꯤ ꯏꯁꯥꯅ ꯏꯔꯥꯟ ꯂꯥꯜꯂꯦ ꯅꯪꯅ ꯂꯥꯎꯔꯨꯕ ꯋꯥꯍꯩꯗꯣ ꯍꯥꯏꯌꯣꯕ ꯀꯔꯤ ꯂꯥꯎꯔꯤꯅꯣꯗꯣ ꯊꯣꯛ ꯍꯥꯏꯔꯣ ꯀꯟꯅ ꯍꯥꯏꯌꯨ ꯀꯩꯁꯨ ꯀꯥꯏꯗꯦ ꯍꯥꯏꯌꯣ ꯍꯥꯏꯔꯒꯗꯤ ꯅꯣꯏ ꯏꯁꯥ ꯐꯒꯅꯤ ꯀꯩꯅꯣ ꯍꯥꯏꯌꯣꯕ ꯀꯩꯅꯣ ꯂꯥꯎꯗꯣ ꯍꯥꯏꯌꯣꯕ 하요 소명 끝나요 그 스토리 아도 아이패람 라루레 콜레 라우레 루고도 아이 차나 야자리 야안지 낭나 라우르도 까이는 라우에 낭나 라우르부터 하요 와이 사이 바로 하요 까이노 하요 낭나 하갑도 오바이 좀 하갑 낭 무슬림 하베티 신티라 아이 하루레고 아ሁ는 미테 자티니고 아도 하베타이 무슬림 신티 아이 하베티 하루 아이 nga우르기 실락고이고 아도마디 이샤니 이란도 야자 ꯑꯗꯨ ꯍꯥꯏꯕꯗꯨ ꯀꯔꯤ ꯍꯥꯏꯔꯨꯒꯦꯗꯣ ꯍꯥꯏꯌꯣꯃꯦ ꯃꯨꯁꯂꯤꯝ ꯑꯩꯅ ꯍꯥꯏꯔꯦ ꯀꯔꯤ ꯍꯥꯏꯔꯨꯏꯃꯣꯕ ꯅꯪ ꯄꯥꯡꯒꯜ ꯍꯥꯏꯔꯦ ꯀꯔꯤ ꯍꯥꯏꯔꯨꯝꯅꯣ ꯍꯥꯏꯌꯣꯕ ꯑꯩ ꯁꯛꯊꯨꯅꯗꯤ ꯍꯥꯏꯔꯨꯔꯦ ꯄꯨꯂꯞ ꯍꯥꯏꯌꯨꯅꯦ ꯄꯨꯂꯞ ꯃꯥꯅ ꯍꯥꯏꯁꯤ ꯑꯁꯤꯗꯒꯤ ꯑꯋꯥꯠꯄ ꯂꯩꯔꯤꯕ꯭ꯔꯥ ꯀꯩꯅꯣ ꯑꯍꯦꯟꯕ ꯂꯩꯕ꯭ꯔꯥ ꯍꯥꯏꯌꯣ ꯅꯠꯇꯦ ꯃꯥꯅ ꯍꯥꯏꯔꯤꯁꯦ ꯁꯤꯁꯦ ꯍꯥꯏꯗꯤ ꯑꯩꯈꯣꯏ ꯂꯝꯗ ꯑꯩ ꯁꯣꯏꯕꯗ ꯑꯩ ꯀꯔꯤ ꯍꯥꯟꯅ ꯊꯧ ꯂꯥꯛꯄꯗ ꯑꯩ ꯁꯣꯏꯕꯗ ꯑꯩ ꯍꯥꯏꯗꯤ ꯏꯃꯥꯟꯅꯕꯁꯦ ꯂꯥꯜꯂꯦ ꯍꯥꯏꯕꯁꯦ ꯑꯩ ꯁꯦꯡꯅ ꯍꯥꯏꯖꯒꯦꯅ ꯑꯩ ꯒꯥꯔꯤꯁꯦ ꯑꯁꯤꯗ ꯈꯥꯝ ꯂꯩꯔꯒꯀꯣ ꯑꯁꯤꯒꯤ ꯀꯁꯤ ꯚꯣꯂꯤꯕꯣꯜ ꯁꯥꯟꯅꯕ ꯀꯜꯕꯥꯂꯝ ꯂꯩꯗꯅ ꯑꯗꯨꯗꯤ ꯃꯣꯕꯥꯏꯜ ꯑꯩ ꯂꯥꯜꯂꯦ ꯍꯥꯏꯖꯒꯦꯅ ꯑꯩ ꯂꯥꯛꯆꯕꯅꯦ ꯑꯗꯨ ꯐꯔꯦ ꯑꯩꯈꯣꯏ ꯅꯣꯏ ꯀꯩꯝ ꯇꯧꯔꯣꯏꯕꯀꯣ ꯑꯗꯨ ꯃꯥꯅ ꯍꯥꯏꯔꯤꯕ ꯋꯥꯍꯩꯁꯤꯗ ꯃꯥ ꯆꯨꯝꯗꯕ ꯌꯥꯎꯔꯤꯕ꯭ꯔꯥ ꯂꯥꯟꯕ ꯑꯋꯥꯠꯄ ꯌꯥꯎꯔꯤꯕ꯭ꯔꯥ ꯅꯣꯏꯅ ꯍꯥꯏꯌꯣꯕ ꯑꯗꯨꯕꯨꯗꯤ ꯇꯁꯦꯡꯅꯀꯣ ꯌꯥꯝ ꯑꯩ ꯇꯁꯦꯡꯅ ꯅꯪ ꯍꯥꯏꯌꯣ ꯑꯩꯁꯨ ꯒꯥꯔꯤ ꯊꯧꯅ ꯃꯥꯅ ꯒꯥꯔꯤ ꯊꯧꯔꯛꯄ ꯑꯩ ꯇꯣꯡꯂ ꯑꯩ ꯁꯣꯝꯗꯁꯨ ꯍꯥꯏꯗꯤ ꯑꯩꯈꯣꯏ ꯅꯨꯄꯤꯒ ꯋꯥꯔꯤ ꯁꯥꯟꯅ ꯂꯥꯛꯄꯗ ꯍꯥꯏꯗꯤ ꯃꯥꯅ ꯂꯥꯛꯄꯗ ꯈꯤꯇꯪ ꯑꯩ ꯃꯥꯅ ꯈꯥꯝꯃꯣ ꯑꯩꯅ ꯈꯥꯝꯃꯣ ꯍꯥꯏ ꯃꯥꯅꯗꯤ ꯈꯥꯝꯃꯒ ꯆꯠꯂꯁꯦ ꯍꯥꯏ ꯀꯥꯟꯗ ꯂꯥꯏꯕꯨꯡ ꯇꯧꯁꯦ ꯍꯥꯏ ꯀꯥꯟꯗ ꯑꯝꯇ ꯈꯥꯝꯃꯨꯕ ꯑꯩ ꯑꯝꯇꯪ ꯈꯥꯝꯃꯣ ꯑꯩꯈꯣꯏꯅ ꯇꯧꯔꯝꯕ ꯄꯣꯠꯇꯨꯗꯤ ꯐꯖꯗꯦ ꯈꯣꯠꯇꯦ ꯂꯥꯟꯁꯦ ꯍꯥꯏꯒꯦꯅ ꯑꯩ ꯈꯥꯝꯃꯣ ꯍꯥꯏꯔꯒ ꯑꯩ ꯐꯣꯟ ꯋꯥꯔꯤ ꯁꯥꯟꯅꯕ ꯅꯨꯄꯤꯁꯤꯒꯤ ꯀꯛꯊꯠꯂꯝꯕ ꯑꯩ ꯃꯉꯣꯟꯗ ꯍꯥꯏꯗꯤ ꯃꯉꯣꯟꯗ ꯈꯥꯝꯃꯣ ꯍꯥꯏꯔꯒ ꯑꯩ ꯃꯃꯥꯏ ꯒꯥꯔꯤꯁꯦ ꯑꯩꯅ ꯊꯧ ꯂꯥꯛꯄꯅꯦ ꯊꯧ ꯂꯥꯛꯀꯥꯟꯗ ꯑꯩ ꯂꯥꯜꯂꯦ ꯍꯥꯏꯁꯦ ꯑꯩ ꯊꯧꯑꯣꯏꯅ ꯁꯤ ꯊꯧꯖꯜꯂ ꯑꯩ ꯑꯗꯨꯝ ꯊꯧꯖꯜꯂ ꯑꯗꯨꯝ ꯈꯥꯝꯃꯤꯗꯅ ꯀꯀꯥ ꯍꯣꯏꯅ ꯈꯨꯠ ꯅꯁꯥꯅ ꯅꯔꯥꯡꯗ ꯌꯥꯜꯗꯅ ꯂꯥꯜꯂꯦ ꯍꯥꯏꯒꯦꯅ ꯂꯥꯛꯏꯅꯦꯕ ꯑꯩꯗꯤ ꯇꯁꯦꯡꯅ ꯃꯥꯅ ꯊꯧꯖꯔꯒꯁꯨ ꯑꯩꯅ ꯀꯩꯁꯨꯝꯕ ꯂꯥꯎꯔꯕ ꯑꯣꯏꯔꯒꯁꯨ ꯑꯩꯗꯤ ꯇꯁꯦꯡꯅ ꯑꯩꯗꯤ ꯂꯥꯜꯂꯦ ꯍꯥꯏꯖꯒꯦꯅ ꯑꯩ ꯂꯥꯛꯆꯩ ꯑꯩ ꯂꯥꯛꯆꯩ ꯅꯪꯗꯤ ꯅꯁꯥꯅ ꯌꯥꯔꯦꯀꯣ ꯅꯣꯏ ꯆꯠꯃꯤꯟꯅꯕꯁꯤꯡꯅ ꯂꯥꯜꯂꯦ ꯍꯥꯏꯕꯁꯦ ꯌꯥꯔꯦꯀꯣ